ꯈꯨꯡꯒꯪ ꯑꯃꯗ ꯌꯥꯝꯅ ꯅꯨꯡꯁꯤ ꯆꯥꯟꯅꯖꯕ ꯆꯥꯎꯊꯣꯏ ꯀꯧꯕ ꯅꯨꯄꯥ ꯑꯃꯒ ꯂꯩꯃ ꯀꯧꯕ ꯅꯨꯄꯤ ꯑꯃꯒ ꯂꯩꯔꯝꯃꯤ꯫ ꯃꯈꯣꯏ ꯃꯇꯩ ꯃꯅꯥꯎ ꯑꯅꯤ ꯑꯗꯨ ꯎꯃꯪꯗ ꯂꯥꯛꯇꯨꯅ ꯃꯍꯥꯛꯀꯤ ꯅꯨꯄꯥ ꯑꯗꯨꯅ ꯅꯨꯡꯇꯤ ꯅꯨꯃꯤꯠ ꯈꯨꯗꯤꯡꯒꯤ ꯁꯤꯡ ꯆꯜꯂꯝꯃꯤ꯫ ꯃꯍꯥꯛꯀꯤ ꯅꯨꯄꯤ ꯑꯗꯨꯅ ꯃꯈꯣꯏꯒꯤ ꯏꯔꯣꯏ ꯑꯃꯨꯕꯤ ꯑꯗꯨꯒꯤ ꯁꯖꯤꯛ ꯅꯨꯡꯇꯤ ꯅꯨꯃꯤꯠ ꯈꯨꯗꯤꯡꯒꯤ ꯐꯥꯜꯂꯝꯃꯤ꯫ "ꯇꯥꯃꯣ, ꯑꯩꯗꯤ ꯏꯁꯤꯡ ꯌꯥꯝꯅ ꯈꯧꯔꯥꯡꯉꯦꯕꯣ꯫ ꯏꯁꯤꯡ ꯊꯛꯅꯤꯡꯕꯅ ꯌꯥꯗ꯭ꯔꯦ꯫ ꯀꯗꯥꯏꯗꯒꯤ ꯊꯛꯀꯅꯤ ꯏꯁꯤꯡꯁꯤꯗꯤ ꯇꯥꯃꯣ?" "ꯅꯪꯕꯨ ꯅꯍꯥꯟ ꯃꯈꯩꯗꯤ ꯅꯨꯡꯇꯤ ꯅꯨꯃꯤꯠ ꯈꯨꯗꯤꯡꯒꯤ ꯕꯣꯇꯜ ꯑꯃꯗ ꯏꯁꯤꯡ ꯍꯥꯞꯇꯨꯅ ꯍꯦꯛ ꯍꯦꯛ ꯄꯨꯔꯛꯄꯗꯥꯏꯅꯦ? ꯉꯁꯤꯅ ꯀꯔꯤꯒꯤ ꯑꯃꯨꯛ ꯀꯥꯎꯔꯤꯕ? ꯅꯪꯅ ꯍꯦꯛ ꯇꯧꯕ ꯊꯕꯛꯁꯤꯗꯤ ꯀꯗꯥꯏꯗꯒꯤꯅꯣ ꯍꯧꯖꯤꯛ ꯅꯪꯅ ꯏꯁꯤꯡ ꯊꯛꯇꯣꯏꯕꯣ? ꯁ꯭ꯋꯥꯏꯗꯗꯤ ꯏꯁꯤꯡꯁꯨ ꯑꯃꯠꯇ ꯂꯩꯇꯦ, ꯄꯨꯈ꯭ꯔꯤꯁꯨ ꯑꯃꯠꯇ ꯎꯗꯦ꯫ ꯀꯗꯥꯏꯗꯒꯤꯅꯣꯕ ꯅꯪꯅ ꯊꯛꯇꯣꯏꯁꯦ?" "ꯇꯥꯃꯣ, ꯈꯪꯗꯦ, ꯑꯩ ꯏꯁꯤꯡ ꯌꯥꯝꯅ ꯈꯧꯔꯥꯡꯉꯦ꯫ ꯅꯨꯡꯁꯥ ꯁꯥꯒꯠꯂꯛꯄꯅꯦ, ꯈꯅꯥꯎꯁꯤ ꯏꯀꯪ ꯀꯪꯉꯦ꯫ ꯑꯩ ꯑꯁ꯭ꯋꯥꯏꯗ ꯏꯁꯤꯡ ꯂꯩꯕ ꯃꯐꯝꯒ ꯂꯩꯕ꯭ꯔꯥ ꯌꯦꯡꯉꯨꯒꯦ꯫ ꯑꯁ꯭ꯋꯥꯏꯗꯒꯤ ꯈꯤꯇ ꯊꯛꯎꯈꯤꯒꯦ ꯇꯥꯃꯣ꯫ ꯑꯁꯤ ꯑꯋꯥꯡ ꯊꯪꯕꯁꯤꯗ ꯄꯨꯈ꯭ꯔꯤ ꯃꯆꯥ ꯑꯃ ꯂꯩꯒꯨꯝ ꯇꯧꯕꯅꯦ, ꯃꯗꯨꯗ ꯆꯠꯂꯒ ꯑꯣꯏꯅ ꯊꯛꯎꯔꯣ꯫ ꯑꯩꯗꯤ ꯉꯁꯥꯏꯉꯩ ꯀꯥꯎꯔꯨꯔꯦ." "ꯐꯔꯦ ꯇꯥꯃꯣ, ꯑꯗꯨꯗꯤ ꯑꯩ ꯏꯁꯤꯡꯗꯣ ꯈꯤꯇ ꯊꯛꯎꯈꯤꯒꯦ꯫ ꯇꯥꯃꯣꯁꯨꯅꯦ ꯁꯤꯡꯗꯣ ꯈꯥꯏꯕꯤꯔꯝꯃꯣ꯫ ꯑꯃꯨꯕꯤꯗꯨꯁꯨꯅꯦ ꯃꯕꯨꯛ ꯂꯥꯝꯕꯅ ꯌꯥꯔꯝꯃꯔꯣꯏ, ꯁꯖꯤꯛꯀ ꯑꯃꯠꯇ ꯌꯥꯍꯧꯗ꯭ꯔꯕꯅꯤ." "ꯑꯩꯕꯨ ꯃꯁꯤꯒꯤ ꯄꯨꯈ꯭ꯔꯤꯁꯤꯒꯤ ꯏꯁꯤꯡ ꯑꯁꯤꯕꯨ ꯊꯛꯂꯗꯔꯅꯦ? ꯑꯩꯁꯦ ꯏꯁꯤꯡ ꯄꯨꯔꯛꯀꯦ ꯍꯥꯏꯗꯨꯅ ꯍꯥꯟꯗꯤ ꯍꯥꯜꯂꯝꯃꯤꯕꯅꯤ, ꯑꯗꯨꯒ ꯍꯦꯛꯇ ꯀꯥꯎꯊꯣꯛꯑꯝꯃꯦꯕ ꯇꯧꯔꯤꯁꯦ꯫ ꯐꯅ ꯗꯨꯝ ꯂꯨꯏꯗ ꯏꯁꯤꯡꯁꯦ, ꯊꯛꯂꯒꯦꯗ ꯍꯦꯛꯇ꯫ ꯅꯣꯡ ꯐꯥꯗꯣꯛ ꯊꯛꯄꯕꯨ ꯀꯩꯗꯧꯋꯦꯒꯦ?" ꯑꯁꯨꯝꯅ ꯂꯩꯃꯅ ꯎꯃꯪ ꯑꯗꯨꯗ ꯂꯩꯔꯤꯕ ꯄꯨꯈ꯭ꯔꯤ ꯑꯗꯨꯗꯒꯤ ꯏꯁꯤꯡ ꯑꯗꯨ ꯊꯛꯂꯝꯃꯤ꯫ ꯒ꯭ꯌꯥꯟ ꯈꯔ ꯇꯥꯏꯗ, ꯋꯥꯈꯜꯁꯦ ꯄꯨꯛꯅꯤꯡ ꯏꯪꯉꯦꯕ ꯏꯁꯤꯡ ꯈꯔ ꯇꯥꯕꯁꯦ꯫ ꯉꯁꯥꯏꯉꯩꯗꯤ ꯈꯅꯥꯎꯁꯦ ꯈꯔ ꯀꯪꯉꯝꯕꯅꯤ, ꯏꯁꯤꯡꯁꯦ ꯈꯤꯇꯪ ꯊꯛꯆꯜꯂꯕꯗꯤ ꯍꯛꯆꯥꯡꯁꯦ ꯏꯇꯦꯛ ꯇꯦꯛꯈꯠꯂꯦꯕ꯫ ꯇꯥꯃꯣꯁꯨ ꯉꯥꯏꯗꯨꯅ ꯂꯩꯔꯝꯃꯅꯤ, ꯑꯃꯨꯛ ꯆꯠꯅꯕ ꯇꯧꯔꯒꯦ꯫ ꯏꯁꯤꯡꯁꯨ ꯊꯛꯑꯕꯅꯤꯅ ꯑꯩꯒꯤ ꯑꯃꯨꯕꯤꯗꯨꯁꯨ ꯃꯕꯨꯛ ꯂꯥꯝꯕꯅ ꯌꯥꯔꯝꯃꯔꯣꯏ꯫ "ꯇꯥꯃꯣꯗꯤ ꯂꯣꯏꯕꯤꯔꯝꯗ꯭ꯔꯤ꯫ ꯆꯠꯅꯕ ꯇꯧꯔꯁꯤ ꯇꯥꯃꯣ, ꯍꯌꯦꯡ ꯑꯃꯨꯛ ꯂꯥꯛꯑꯁꯦꯕ꯫ ꯑꯩꯒꯤ ꯑꯃꯨꯕꯤꯗꯣ ꯃꯕꯨꯛ ꯂꯥꯝꯕꯅ ꯌꯥꯔꯝꯃꯔꯣꯏ, ꯁꯖꯤꯛꯁꯨ ꯑꯃꯠꯇ ꯌꯥꯍꯧꯗ꯭ꯔꯕꯅꯤ." "ꯏꯁ, ꯑꯩꯗꯤ ꯉꯁꯥꯏꯅ ꯍꯟꯅꯤꯡꯉꯕꯅꯦ, ꯑꯗꯨꯒ ꯅꯪ ꯂꯥꯛꯄ ꯉꯥꯏꯔꯝꯃꯤꯕꯅꯤꯅꯦ꯫ ꯃꯥꯅ ꯏꯁꯤꯡ ꯊꯛꯄ ꯆꯠꯂꯨꯔꯦ, ꯑꯗꯨꯒ ꯑꯃꯨꯛ ꯕꯕꯥ ꯂꯥꯛꯑꯀꯥꯟꯗ ꯑꯃꯨꯛ ꯑꯃꯨꯕꯤꯗꯣ ꯃꯕꯨꯛ ꯂꯥꯝꯕꯅ ꯌꯥꯔꯝꯃꯔꯣꯏ ꯀꯥꯏꯅ꯫ ꯅꯪꯅ ꯑꯩꯈꯣꯏꯒꯤ ꯑꯃꯨꯕꯤꯁꯦ ꯅꯤꯡꯖꯕꯁꯦ ꯅꯤꯡꯖꯩꯈ꯭ꯔꯦꯗꯀꯣ." "ꯇꯥꯃꯣ, ꯑꯩꯗꯤ ꯈꯪꯗꯦꯕꯣ, ꯑꯩꯈꯣꯏ ꯑꯃꯨꯕꯤꯁꯦ ꯑꯣꯟꯊꯣꯛꯅ ꯅꯨꯡꯁꯤꯖꯈ꯭ꯔꯦ꯫ ꯃꯍꯥꯛꯅ ꯏꯔꯣꯏ ꯑꯣꯏꯖꯔꯕꯁꯨꯅꯦ, ꯑꯩꯈꯣꯏ ꯃꯤꯑꯣꯏꯕꯒ ꯂꯩꯃꯤꯟꯅꯔꯕꯅꯤꯅꯅꯦ, ꯑꯩꯗꯤ ꯑꯩꯈꯣꯏ ꯃꯤꯑꯣꯏꯕꯅꯦ ꯍꯥꯏꯗꯨꯅ ꯈꯟꯖꯔꯤꯕꯅꯤ꯫ ꯑꯩꯗꯤ ꯃꯥꯁꯦ ꯌꯥꯝꯅ ꯅꯨꯡꯁꯤꯕ ꯇꯥꯃꯣ." "ꯍꯣꯏꯗ, ꯑꯩꯁꯨ ꯑꯩꯈꯣꯏ ꯑꯃꯨꯕꯤꯁꯦ ꯅꯨꯡꯁꯤꯈ꯭ꯔꯖꯥꯠꯅꯤ꯫ ꯑꯩꯈꯣꯏ ꯃꯤꯑꯣꯏꯕꯅ ꯍꯤꯡꯂꯤꯕꯁꯦ ꯃꯈꯣꯏꯒꯤ ꯃꯄꯥꯟ ꯆꯥꯎꯅꯅꯦ ꯌꯥꯎꯔꯤꯕ ꯖꯥꯠꯅꯤꯀꯣ꯫ ꯑꯗꯣ ꯑꯃꯨꯕꯤꯗꯣ ꯃꯕꯨꯛ ꯂꯥꯝꯃꯝꯃꯅꯤ, ꯑꯗꯨꯅ ꯑꯩꯈꯣꯏꯁꯨ ꯀꯥꯅꯕ ꯇꯧꯔꯁꯤ꯫ ꯊꯦꯡꯈ꯭ꯔꯦꯕ, ꯌꯨꯝ ꯍꯟꯕ ꯊꯦꯡꯈ꯭ꯔꯅꯤ." "ꯇꯥꯃꯣ, ꯅꯨꯡꯁꯤꯗ꯭ꯔꯦ ꯌꯦꯡꯉꯨꯅꯦ ꯑꯃꯨꯕꯤꯁꯦ꯫ ꯃꯥꯗꯤ ꯉꯁꯥꯏꯗꯒꯤ ꯃꯕꯨꯛ ꯂꯥꯝꯃꯝꯃꯤꯕ ꯖꯥꯠꯅꯤ꯫ ꯑꯩꯈꯣꯏꯅ ꯁꯖꯤꯛ ꯈꯔ ꯍꯥꯞꯄꯁꯤꯗ ꯌꯦꯡꯉꯨꯅꯦ ꯃꯥꯅ ꯆꯣꯞ ꯆꯣꯞ ꯆꯥꯔꯤꯕꯁꯦ꯫ ꯑꯣꯟꯊꯣꯛꯅ ꯅꯨꯡꯁꯤꯖꯈ꯭ꯔꯦ꯫ ꯃꯥꯗꯤ ꯉꯁꯥꯏꯗꯒꯤ ꯃꯕꯨꯛ ꯂꯥꯝꯗꯅ ꯂꯩꯔꯝꯃꯤꯕ ꯖꯥꯠꯅꯤꯅꯦ ꯇꯥꯃꯣ." "ꯂꯥꯝꯕ ꯇꯥꯕꯅꯤ꯫ ꯉꯔꯥꯡ ꯅꯍꯥꯟꯗꯒꯤ ꯑꯩꯈꯣꯏꯁꯨ ꯎꯃꯪꯗ ꯁꯤꯡ ꯆꯟꯕ ꯆꯠꯇ꯭ꯔꯕꯅꯤꯅ ꯃꯍꯥꯛꯀꯤ ꯁꯖꯤꯛꯁꯨ ꯑꯃꯠꯇ ꯐꯥꯟꯕꯤꯗ꯭ꯔꯦ꯫ ꯑꯔꯩꯕ ꯈꯔꯗꯣ ꯑꯗꯨꯝ ꯄꯤꯖꯔꯕꯅꯤꯅ ꯃꯥꯁꯨ ꯑꯗꯨꯝ ꯂꯥꯝꯕ ꯇꯥꯕꯅꯤ꯫ ꯐꯔꯦꯁꯦ ꯇꯥꯃꯣ, ꯄꯨꯡꯁꯨ ꯌꯧꯈ꯭ꯔꯦ꯫ ꯑꯩꯁꯨ ꯆꯥꯛ ꯏꯁꯤꯡ ꯊꯣꯡꯅꯕ ꯏꯔꯨꯖꯊꯣꯛꯎꯈꯤꯒꯦ꯫ ꯅꯪꯁꯨꯅꯦ ꯑꯃꯨꯕꯤꯁꯦ ꯏꯁꯤꯡ ꯈꯤꯇ ꯄꯤꯊꯛꯑꯝꯃꯨꯀꯣ꯫ ꯁꯦꯟꯇꯦꯛꯁꯇ ꯏꯁꯤꯡ ꯌꯥꯎꯍꯧꯕꯅꯤ ꯇꯥꯃꯣ, ꯑꯗꯨꯗꯒꯤ ꯈꯤꯇ ꯀꯜꯂꯒ ꯑꯃꯨꯕꯤꯗ ꯄꯤꯊꯛꯑꯝꯃꯣ." "ꯍꯣꯏ, ꯅꯪꯅ ꯊꯣꯡꯗꯧ ꯆꯥꯛꯇꯣ ꯊꯣꯡꯇꯣꯛꯎꯔꯣ꯫ ꯑꯃꯨꯕꯤꯒꯤꯗꯤꯅꯦ ꯑꯩ ꯊꯣꯛꯄ ꯇꯧꯍꯧꯔꯒꯦ꯫ ꯑꯗꯣ ꯉꯁꯤꯗꯤꯅꯦ ꯀꯥꯡꯁꯣꯏ ꯑꯣꯏꯅ ꯊꯣꯡꯉꯨ꯫ ꯉꯔꯥꯡ ꯅꯨꯡꯗꯥꯡ ꯊꯥꯎ ꯆꯥꯁꯟꯕꯒꯤꯅꯦ ꯄꯨꯛꯁꯦ ꯏꯅꯨꯡ ꯅꯨꯡꯉꯥꯏꯇꯦꯀꯣ." "ꯐꯔꯦ ꯑꯗꯨꯗꯤ ꯇꯥꯃꯣ, ꯇꯥꯃꯣꯅꯅꯦ ꯑꯩꯒꯤ ꯃꯇꯦꯡ ꯄꯥꯡꯕꯤꯕꯅꯦ ꯁꯤꯡꯒꯥꯗꯣ ꯈꯔ ꯆꯥꯛꯈꯨꯝꯗ ꯄꯨꯁꯟꯕꯤꯔꯝꯃꯣꯀꯣ꯫ ꯑꯩ ꯏꯔꯨꯖꯊꯣꯛꯎꯈꯤꯒꯦ ꯇꯥꯃꯣ, ꯑꯩ ꯆꯪꯉꯦꯀꯣ." "ꯅꯪꯅ ꯑꯩꯉꯣꯟꯗ ꯄꯥꯈꯣꯟ ꯁꯤꯅꯤꯡꯕꯁꯦ ꯁꯤꯅꯤꯡꯈ꯭ꯔꯕꯖꯥꯠꯅꯤꯀꯣ꯫ ꯑꯃꯨꯕꯤ ꯏꯁꯤꯡ ꯄꯤꯊꯛ ꯂꯣꯏꯔꯀꯥꯟꯗ ꯏꯁꯤꯡꯁꯦ ꯑꯃꯨꯛ ꯄꯨꯁꯜꯂꯣꯅ ꯑꯃꯨꯛ ꯊꯧꯗꯥꯔꯤꯕꯅꯦꯕ꯫ ꯅꯪꯅ ꯆꯪꯈꯤꯕꯗ ꯀꯣꯛ ꯄꯨꯁꯟꯈ꯭ꯔꯁꯨ ꯌꯥꯕꯗꯣ꯫ ꯐꯔꯦꯁꯦ, ꯑꯩ ꯄꯨꯁꯜꯂꯛꯑꯒꯦ꯫ ꯅꯪ ꯏꯔꯨꯖꯅꯤ ꯑꯗꯣ ꯂꯨꯖꯊꯣꯛꯎꯔꯣ ꯍꯥꯟꯅ."
Kadino, Haksangsibu, Inungaitusibu, Haksangsi, Maring Selectorisi, Masai is in the toe with a kind of country. Karina Tormiba Matoshibo, a quick amubishi, Makugaram Drini, Kanana Toribajano, Mashimina demanded, Kujin Madam Karasutai, a quick kunsi, a topa jiba, Machanga Fumale, Karasakanda Bayarwe, Mashidi, Miu Benatawadi Natrekange, a topa Sam and a Toba Mali, Ibu Kulasigi Mishinga Hana Hayawana Padribajara, Kanadi High Regi Mashidi, Kungi Missing Sekinabatari, Aina Muk Paushing Setam Rabdi. Kungi Missingse Amata Laibang Amlaroi, Aduna I Masigo Pamasi Losalage, Kungi Miamse Kanadingaida, Amubise Karai the number who do one of Farani, Makoina Muhangapatari, Makoina Karai the Sakari Hangagana, I know you don't talk Haina, Kok Kumagalore, I babat me have one Adinashida, Amubise cried the normal and tuna about Taudabeari. As soon as South Winner Wakanu itinerary Netanza Aduda, Lama Dushu, Imulum the Gitolami, Aduga Mahana Kaisu Kanjata Basaraga. Asumna Southway the Highland. Tamo, Shidi Kamai Toribajano, a quiddy to me the Amata Hodreni. Kanana Toribajana Tamoshibo, Mina di Weba Mandi Tamo. I should calami bani. Masi Mina di Wedo Mandi. Kujima Mikara Sutayeva, a topa jiba Karana Toba Mali Masi, a movie she, Yam the Singwini Aduga, Kamina Toribajano, Gam Sativa Jibo Bajano Kandine Mase. A quick a movie she, Kondi Kongam whenever. A queen to Terman Kidana, the hold of a Sweden away on Bunny. Tamona soon hanged in another Patana Singbani. Migi, Huyel, Amata Kongbaya Dabani, Kedarobajano and Hector Colagi Bunny. Aduga, Nanandi came to Tahu Draba Tamona show. Kang Drenelema, Nan gave the issue, Hui Nung Kongbamatamda, a wall of Hector Yangbani. Adubu Nangi Tabaka, woman Kidana, a movie neka Kongo, Amata Tahudre, Ado Fare. Lekai Gimiam Singsine, Kamaya Torino hide and a Sweden Hangani, Aduna Makoiki Nabana Lorani, Adune, Queen me Hanganda Bidane, a movie Sakarai, the Nomo Huntolasi, Makoin Hanglagana, you talk hide in a Kokomasiko. Hoitamo, Maduna Parani, couldn't give missing Sikina than a name, Labor Gamatangam Naraweva, Aduna Wafamasi, a Queen Losala Sitamo, a movie Sakarai, the Nomo Hunto Navataro Sitamo.